ꯑꯍꯥꯟꯕꯗ ꯃꯔꯨꯑꯣꯏꯕ ꯄꯥꯎꯁꯤꯡ ꯄꯤꯖꯔꯤ꯫ ꯉꯁꯤ ꯑꯌꯨꯛ ꯄꯨꯡ 8ꯒ ꯃꯤꯅꯤꯠ 30 ꯇꯥꯕ ꯃꯇꯝꯗꯒꯤ ꯍꯧꯗꯨꯅ ꯃꯣꯔꯦ ꯇꯥꯎꯟ ꯑꯃꯗꯤ ꯑꯀꯣꯏꯕꯗ ꯂꯩꯔꯤꯕ ꯁ꯭ꯇꯨꯗꯦꯟꯠ ꯑꯣꯔꯒꯅꯥꯏꯖꯦꯁꯟ ꯑꯃꯗꯤ CSOꯁꯤꯡꯅ ꯁꯤꯠ-ꯏꯟ ꯄ꯭ꯔꯣꯇꯦꯁ ꯐꯝꯈ꯭ꯔꯦ꯫ ꯃꯅꯤꯄꯨꯔ ꯂꯩꯉꯥꯛꯅ ꯁꯤꯟꯗꯨꯅ ꯁ꯭ꯇꯦꯠ ꯑꯁꯤꯅ 75ꯁꯨꯕ ꯔꯤꯄꯕ꯭ꯂꯤꯛ ꯗꯦꯒꯤ ꯊꯧꯔꯝ ꯃꯥꯏ ꯄꯥꯛꯅ ꯄꯥꯡꯊꯣꯛꯈ꯭ꯔꯦ꯫ ꯑꯃꯗꯤ ꯚꯥꯔꯠꯀꯤ ꯁꯪꯕꯤꯙꯥꯟꯅ ꯄꯤꯔꯤꯕ ꯍꯛꯁꯤꯡ ꯑꯁꯤ ꯅꯤꯡꯊꯤꯅ ꯁꯤꯖꯤꯟꯅꯗꯨꯅ ꯃꯅꯤꯄꯨꯔ ꯑꯃꯗꯤ ꯚꯥꯔꯠꯀꯤ ꯑꯄꯨꯟꯕꯒꯤ ꯁꯛꯇꯝ ꯉꯥꯛꯄꯗ ꯑꯩꯈꯣꯏ ꯈꯨꯗꯤꯡꯃꯛꯀꯤ ꯑꯆꯧꯕ ꯊꯧꯗꯥꯡ ꯂꯩ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯃꯃꯤ ꯇꯤꯚꯤꯒꯤ ꯄꯨꯝꯖꯥ 3ꯒꯤ ꯄꯥꯎ ꯌꯦꯡꯕꯤꯔꯤꯕ ꯈ꯭ꯋꯥꯏ ꯄꯨꯝꯅꯃꯛꯄꯨ ꯌꯨꯝꯂꯦꯝꯕꯝ ꯕꯤꯀ꯭ꯔꯝꯅ ꯇꯔꯥꯝꯅ ꯑꯣꯛꯆꯕꯒ ꯂꯣꯏꯅꯅ ꯄꯥꯎ ꯁꯟꯗꯣꯛꯅ ꯄꯤꯖꯔꯤ꯫ ꯉꯁꯤ ꯑꯌꯨꯛ ꯄꯨꯡ 8ꯒ ꯃꯤꯅꯤꯠ 30 ꯇꯥꯕ ꯃꯇꯝꯗꯒꯤ ꯍꯧꯗꯨꯅ ꯃꯣꯔꯦ ꯇꯥꯎꯟ ꯑꯃꯗꯤ ꯑꯀꯣꯏꯕꯗ ꯂꯩꯔꯤꯕ ꯁ꯭ꯇꯨꯗꯦꯟꯠ ꯑꯣꯔꯒꯅꯥꯏꯖꯦꯁꯟ, ꯋꯤꯃꯦꯟ ꯑꯣꯔꯒꯅꯥꯏꯖꯦꯁꯟ ꯑꯃꯁꯨꯡ ꯇꯣꯉꯥꯟ ꯇꯣꯉꯥꯟꯕ ꯀꯨꯀꯤ CSOꯁꯤꯡ ꯌꯥꯎꯅ ꯃꯣꯔꯦ ꯏꯚꯤꯅꯤꯡ ꯃꯥꯔꯀꯦꯠ ꯃꯃꯥꯡꯗ ꯆꯪꯁꯤꯟꯈꯤꯕ ꯂꯥꯏꯔꯤꯛ ꯇꯝꯕ ꯐꯪꯍꯜꯂꯨ ꯑꯃꯗꯤ ꯃꯣꯔꯦꯗꯒꯤ ꯃꯅꯤꯄꯨꯔ ꯄꯨꯂꯤꯁ CDOꯁꯤꯡ ꯂꯧꯊꯣꯛꯎ ꯍꯥꯏꯕ ꯄ꯭ꯂꯦꯀꯥꯔꯗ ꯄꯥꯏꯗꯨꯅ ꯆꯪꯁꯤꯜꯂꯤꯕ ꯈꯣꯡꯖꯪꯁꯤꯡ ꯑꯁꯤ ꯍꯧꯖꯤꯛ ꯐꯥꯎꯕꯒꯤ ꯐꯪꯕ ꯄꯥꯎꯗ ꯄꯥꯝꯗꯕ ꯊꯧꯗꯣꯛ ꯋꯥꯊꯣꯛ ꯊꯣꯛꯄ ꯊꯣꯛꯇꯕ ꯌꯥꯎꯗꯅ ꯁꯥꯟꯇꯤ ꯂꯩꯅ ꯁꯦꯟꯇ꯭ꯔꯦꯜ ꯄꯦꯔꯥꯃꯤꯂꯤꯇꯔꯤ ꯐꯣꯔꯁ ꯑꯃꯗꯤ ꯃꯅꯤꯄꯨꯔ ꯄꯨꯂꯤꯁꯅ ꯉꯥꯛ ꯁꯦꯟꯗꯨꯅ ꯄꯥꯡꯊꯣꯛꯂꯤ ꯍꯥꯏꯔꯤ꯫ ꯁ꯭ꯇꯦꯠ ꯑꯁꯤꯅ ꯉꯁꯤ 75ꯁꯨꯕ ꯔꯤꯄꯕ꯭ꯂꯤꯛ ꯗꯦꯒꯤ ꯊꯧꯔꯝ ꯃꯥꯏ ꯄꯥꯛꯅ ꯄꯥꯡꯊꯣꯛꯈ꯭ꯔꯦ꯫ ꯃꯅꯤꯄꯨꯔ ꯂꯩꯉꯥꯛꯅ ꯁꯤꯟꯗꯨꯅ ꯏꯝꯐꯥꯜꯒꯤ ꯀꯪꯂꯥꯗ ꯃꯄꯨꯡ ꯑꯣꯏꯕ ꯊꯧꯔꯝ ꯄꯥꯡꯊꯣꯛꯈꯤ꯫ ꯃꯅꯤꯄꯨꯔꯒꯤ ꯒꯚꯔꯅꯔ ꯑꯅꯨꯁꯨꯌꯥ ꯎꯏꯀꯦꯅ ꯑꯊꯣꯏꯕ ꯃꯤꯡꯊꯨꯡꯂꯦꯟ ꯑꯣꯏꯅ ꯁꯔꯨꯛ ꯌꯥꯈꯤꯕ ꯊꯧꯔꯝ ꯑꯗꯨ ꯒꯚꯔꯅꯔꯅ ꯀꯪꯂꯥꯗ ꯊꯨꯡꯂꯕꯒ ꯒꯥꯔꯗ ꯑꯣꯐ ꯑꯣꯅꯔ ꯏꯟꯁꯄꯦꯛꯁꯟ ꯇꯧꯈꯤ꯫ IPS ꯒꯧꯔꯕ ꯗꯣꯒ꯭ꯔꯥꯅ ꯒꯥꯔꯗ ꯑꯣꯐ ꯑꯣꯅꯔꯒꯤ ꯀꯃꯥꯟꯗꯔ ꯑꯣꯏꯈꯤꯕ ꯄꯦꯔꯦꯗ ꯑꯗꯨ ꯏꯟꯁꯄꯦꯛꯁꯟ ꯇꯧꯈ꯭ꯔꯕ ꯃꯇꯨꯡ ꯚꯥꯔꯠꯀꯤ ꯃꯆꯨ ꯑꯍꯨꯝꯒꯤ ꯐꯤꯔꯥꯜ ꯆꯤꯡꯈꯠꯈꯤ꯫ ꯚꯥꯔꯠꯀꯤ ꯃꯆꯨ ꯑꯍꯨꯝꯒꯤ ꯐꯤꯔꯥꯜ ꯆꯤꯡꯈꯠꯂꯕ ꯃꯇꯨꯡ Police Medal for Meritorious Service, Union Home Minister Medal for Excellence in Investigation, President Civil Defence Medal for Meritorious Service, Police Medal for Gallantry, President Police Medal for Distinguished Serviceꯁꯤꯡ ꯑꯁꯤ ꯑꯦꯋꯥꯔꯗ ꯑꯃꯗꯤ ꯃꯦꯗꯜ ꯐꯪꯂꯕ ꯃꯤꯑꯣꯏ 18ꯗ ꯃꯦꯗꯜ ꯑꯃꯗꯤ ꯑꯦꯋꯥꯔꯗ ꯈꯨꯠꯁꯤꯟꯅꯈꯤ꯫ ꯇꯨꯡꯗ ꯐꯥꯔꯁ ꯃꯅꯤꯄꯨꯔ ꯔꯥꯏꯐꯜꯒꯤ CO Ksh Ravi Kumar IPSꯅ ꯄꯦꯔꯦꯗ ꯀꯃꯥꯟꯗꯔ ꯑꯣꯏꯈꯤꯕ ꯃꯥꯔꯆ ꯄꯥꯁ ꯀꯟꯇꯤꯟꯖꯦꯟꯠꯁꯤꯡꯒꯤ ꯁꯂꯥꯃꯤ ꯒꯚꯔꯅꯔꯅ ꯑꯣꯛꯈꯤ꯫ ꯆꯤꯐ ꯃꯤꯅꯤꯁꯇꯔ N ꯕꯤꯔꯦꯟꯅ ꯃꯍꯥꯛꯀꯤ ꯀꯥꯎꯟꯁꯤꯜ ꯑꯣꯐ ꯃꯤꯅꯤꯁꯇꯔꯁꯤꯡ, MLAꯁꯤꯡ, ꯁꯤꯚꯤꯜ ꯑꯃꯗꯤ ꯄꯨꯂꯤꯁꯀꯤ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤꯕ ꯊꯧꯔꯝ ꯑꯗꯨꯗ BSF, CRPF, Manipur Rifle, Tripura State Rifle, IRB, 9 Mahila, Home Guard, VDF, Fire Service, band ꯌꯨꯅꯤꯠꯁꯤꯡ, ꯑꯁꯥ ꯋꯥꯀꯔ, ꯐꯥꯔꯁ ꯃꯅꯤꯄꯨꯔ ꯔꯥꯏꯐꯜꯒꯤ ꯌꯨꯅꯤꯠ, ꯍꯥꯏ ꯁ꯭ꯀꯨꯜ, ꯁꯣꯁꯤꯌꯦꯜ ꯋꯦꯜꯐꯤꯌꯔꯒꯤ ꯄꯥꯔꯤ ꯏꯃꯣꯝ ꯌꯥꯎꯅ ꯄꯨꯟꯅ ꯀꯟꯇꯤꯟꯖꯦꯟꯠ 26 ꯔꯣꯝꯅ ꯃꯥꯔꯆ ꯄꯥꯁ ꯑꯗꯨꯗ ꯁꯔꯨꯛ ꯌꯥꯈꯤ꯫ ꯇꯨꯡꯗ ꯏꯝꯐꯥꯜ ꯋꯦꯁ, ꯏꯝꯐꯥꯜ ꯏꯁ, ꯁꯦꯅꯥꯄꯇꯤ, ꯎꯈ꯭ꯔꯨꯜ, ꯇꯃꯦꯡꯂꯣꯡ, ꯀꯥꯝꯖꯣꯡ, ꯀꯛꯆꯤꯡ, ꯅꯣꯅꯦ, ꯇꯦꯡꯅꯧꯄꯜ ꯑꯃꯗꯤ ꯀꯥꯡꯄꯣꯛꯄꯤꯗꯒꯤ ꯂꯥꯛꯄ ꯀꯜꯆꯔꯦꯜ ꯇ꯭ꯔꯨꯞ 11ꯒꯤ ꯖꯒꯣꯏꯁꯤꯡ ꯎꯠꯈꯤ꯫ ꯇꯨꯡꯗ ꯃꯅꯤꯄꯨꯔ ꯂꯩꯉꯥꯛꯀꯤ ꯇꯣꯉꯥꯟ ꯇꯣꯉꯥꯟꯕ ꯗꯤꯄꯥꯔꯠꯃꯦꯟꯠꯁꯤꯡ, Commerce and Industry, Forest, Tourism, RD and PR, Horticulture, Higher Education, Social Welfare, Relief and Disaster, MGNREGA, LAD, DIPR, CEO, Fire Service ꯑꯃꯗꯤ ꯄꯨꯂꯤꯁ ꯍꯥꯎꯁꯤꯡ ꯌꯥꯎꯅ ꯗꯤꯄꯥꯔꯠꯃꯦꯟꯠ 13 ꯔꯣꯝꯒꯤ ꯇꯦꯕ꯭ꯂꯦꯛꯁꯤꯡ ꯎꯠꯈꯤ꯫ ꯚꯥꯔꯠꯀꯤ ꯁꯪꯕꯤꯙꯥꯟꯅ ꯄꯤꯔꯤꯕ ꯍꯛꯁꯤꯡ ꯑꯁꯤ ꯅꯤꯡꯊꯤꯅ ꯁꯤꯖꯤꯟꯅꯗꯨꯅ ꯃꯅꯤꯄꯨꯔ ꯑꯃꯗꯤ ꯚꯥꯔꯠ ꯑꯄꯨꯟꯕꯒꯤ ꯁꯛꯇꯝ ꯉꯥꯛꯄꯗ ꯑꯩꯈꯣꯏ ꯈꯨꯗꯤꯡꯃꯛꯀꯤ ꯑꯆꯧꯕ ꯊꯧꯗꯥꯡ ꯂꯩ ꯍꯥꯏꯅ ꯆꯤꯐ ꯃꯤꯅꯤꯁꯇꯔ ꯑꯦꯟ ꯕꯤꯔꯦꯟ ꯁꯤꯡꯍꯅ ꯐꯣꯡꯗꯣꯛꯈ꯭ꯔꯦ꯫ ꯋꯥꯐꯝ ꯑꯁꯤ ꯉꯔꯥꯡ ꯃꯅꯤꯄꯨꯔ ꯂꯩꯉꯥꯛꯅ ꯁꯤꯟꯗꯨꯅ 75ꯁꯨꯕ ꯔꯤꯄꯕ꯭ꯂꯤꯛ ꯗꯦꯒꯤ ꯊꯧꯔꯝꯒꯤ ꯚꯣꯠ ꯑꯣꯐ thanks ꯊꯧꯔꯝ ꯄꯥꯡꯊꯣꯛꯈꯤꯕꯅꯤ꯫ ꯐꯥꯔꯁ ꯃꯅꯤꯄꯨꯔ ꯔꯥꯏꯐꯜꯒꯤ ꯄꯦꯔꯦꯗ ꯒ꯭ꯔꯥꯎꯟꯗ ꯄꯥꯡꯊꯣꯛꯄ ꯚꯣꯠ ꯑꯣꯐ ꯊꯦꯡꯛꯁꯀꯤ ꯊꯧꯔꯝ ꯑꯗꯨꯗ ꯆꯤꯐ ꯃꯤꯅꯤꯁꯇꯔ ꯑꯦꯟ ꯕꯤꯔꯦꯟꯅ ꯍꯥꯏ, ꯚꯥꯔꯠꯀꯤ 75ꯁꯨꯕ ꯔꯤꯄꯕ꯭ꯂꯤꯛ ꯗꯦꯅ ꯂꯥꯛꯄꯗ ꯚꯥꯔꯠꯀꯤ ꯑꯃꯗꯤ ꯃꯅꯤꯄꯨꯔꯒꯤ ꯄ꯭ꯔꯖꯥ ꯈꯨꯗꯤꯡꯃꯛꯇ ꯌꯥꯏꯐ ꯄꯥꯎꯖꯦꯜ ꯄꯤꯖꯔꯤ꯫ ꯚꯥꯔꯠ ꯑꯁꯤ 1947ꯀꯤ ꯑꯥꯒꯁꯀꯤ 15ꯗ ꯅꯤꯡꯇꯝꯕ ꯐꯪꯈꯤꯕꯅꯤ꯫ ꯚꯥꯔꯠꯅ ꯃꯔꯣꯝꯗꯣꯝ ꯑꯣꯏꯕ ꯂꯩꯉꯥꯛ ꯑꯃ ꯂꯩꯖꯗꯨꯅ ꯆꯥꯎꯈꯠꯄ ꯂꯩꯕꯥꯛ ꯑꯃ ꯑꯣꯏꯅꯕꯒꯤꯗꯃꯛ ꯂꯩꯉꯥꯛ ꯆꯥꯗꯨꯅ ꯂꯩꯈꯤꯕꯅꯤ꯫ ꯁꯪꯕꯤꯙꯥꯟ ꯁꯦꯝꯕꯒꯤ ꯊꯧꯗꯥꯡ ꯀꯟꯁꯇꯤꯇ꯭ꯌꯨꯌꯦꯟꯠ ꯑꯦꯁꯦꯝꯕ꯭ꯂꯤꯅ ꯂꯧꯗꯨꯅ ꯚꯥꯔꯠꯀꯤ ꯁꯪꯕꯤꯙꯥꯟ ꯑꯃ ꯁꯦꯝꯈꯤ꯫ ꯁꯦꯝꯈꯤꯕ ꯁꯪꯕꯤꯙꯥꯟ ꯑꯁꯤ 1950ꯒꯤ ꯖꯅꯋꯥꯔꯤꯒꯤ ꯇꯥꯡ 26ꯇ ꯆꯠꯅꯕ ꯍꯧꯈꯤ꯫ ꯑꯁꯤꯒꯨꯝꯕ ꯁꯪꯕꯤꯙꯥꯟ ꯑꯁꯤ ꯆꯠꯅꯕ ꯍꯧꯈꯤꯕ ꯑꯁꯤꯃꯛ ꯌꯥꯝꯅ ꯆꯥꯎꯊꯣꯛꯆꯅꯤꯡꯉꯥꯏ ꯑꯣꯏꯔꯕ ꯅꯨꯃꯤꯠ ꯑꯁꯤꯕꯨ ꯒꯅꯇꯟꯇ꯭ꯔ ꯗꯤꯕꯁ ꯍꯥꯏꯅ ꯄꯥꯂꯟ ꯇꯧꯔꯤ꯫ ꯑꯁꯤꯒꯨꯝꯕ ꯁꯪꯕꯤꯙꯥꯟ ꯑꯁꯤꯕꯨ ꯁꯦꯝꯕꯤꯔꯝꯕ ꯂꯥꯏꯑꯣꯏꯈ꯭ꯔꯕ ꯑꯊꯧꯕꯁꯤꯡ ꯑꯗꯨꯕꯨ ꯑꯩꯈꯣꯏ ꯈꯨꯗꯤꯡꯃꯛꯅ ꯏꯀꯥꯏ ꯈꯨꯝꯅꯁꯤ꯫ ꯚꯥꯔꯠꯀꯤ ꯑꯄꯨꯟꯕꯒꯤ ꯁꯛꯇꯝ ꯁꯥꯒꯠꯄꯗ ꯃꯅꯤꯄꯨꯔꯤ ꯑꯩꯈꯣꯏꯒꯤ ꯑꯆꯧꯕ ꯊꯧꯗꯥꯡ ꯂꯩ꯫ ꯍꯧꯖꯤꯛ ꯁ꯭ꯇꯦꯠ ꯑꯁꯤꯗ ꯊꯣꯛꯂꯤꯕ ꯊꯣꯛꯍꯟꯅꯤꯡꯗꯕ ꯊꯧꯗꯣꯛ ꯑꯁꯤ ꯑꯩꯈꯣꯏ ꯈꯨꯗꯤꯡꯃꯛꯅ ꯅꯨꯡꯉꯥꯏꯇꯦ꯫ ꯑꯗꯨꯕꯨ ꯊꯣꯛꯂꯤꯕ ꯊꯧꯗꯣꯛ ꯑꯁꯤ ꯃꯤꯌꯥꯝ ꯄꯨꯟꯅ ꯑꯃꯠꯇ ꯑꯣꯏꯅ ꯆꯞ ꯃꯥꯟꯅꯅ ꯂꯦꯞꯂꯀꯥꯟꯗ ꯊꯦꯡꯅꯕ ꯉꯝꯒꯗꯕꯅꯤ꯫ ꯊꯦꯡꯅꯁꯨ ꯊꯦꯡꯅꯔꯤ꯫ ꯅꯥꯀꯜ ꯑꯃꯔꯣꯝꯗ ꯅꯨꯡꯉꯥꯏꯔꯕ ꯅꯨꯃꯤꯠ ꯑꯁꯤꯅ ꯂꯥꯛꯄꯒ ꯂꯣꯏꯅꯅ ꯅꯨꯡꯕꯤ ꯆꯐꯨ ꯁꯥꯕ ꯃꯆꯤ ꯍꯥꯟꯁꯥꯁꯥꯗ ꯄꯗꯃꯁ꯭ꯔꯤ ꯄꯤꯕꯤꯔꯛꯄ ꯑꯁꯤꯒꯤꯗꯃꯛꯇ ꯚꯥꯔꯠ ꯁꯔꯀꯥꯔꯕꯨ ꯊꯥꯒꯠꯆꯔꯤ꯫ ꯃꯁꯤꯒ ꯂꯣꯏꯅꯅ ꯃꯅꯤꯄꯨꯔ ꯂꯣꯟ, ꯃꯩꯇꯩ ꯂꯣꯟꯕꯨ ꯃꯥꯏꯀ꯭ꯔꯣꯁꯣꯐꯠ ꯇ꯭ꯔꯥꯟꯁꯂꯦꯇꯔꯗ ꯌꯥꯎꯔꯛꯄ ꯑꯁꯤꯃꯛ ꯅꯨꯡꯉꯥꯏꯕ ꯐꯣꯡꯗꯣꯛꯆꯔꯤ ꯍꯥꯏꯅ ꯐꯣꯡꯗꯣꯛꯈꯤ꯫ ꯑꯍꯥꯟꯕꯗ ꯑꯩꯈꯣꯏ ꯄꯨꯝꯅꯃꯛꯅ ꯏꯀꯥꯏ ꯈꯨꯝꯅꯕ ꯎꯠꯁꯤ, ꯂꯣꯏꯅꯅ ꯑꯩ ꯏꯁꯥꯒꯤ ꯃꯥꯏꯀꯩꯗꯒꯤꯁꯨ ꯏꯀꯥꯏ ꯈꯨꯝꯅꯕ ꯎꯠꯆꯔꯤ꯫ ꯚꯥꯔꯠ ꯁꯪꯕꯤꯙꯥꯟ ꯑꯁꯤꯒꯤ ꯃꯈꯥꯗꯅꯤ ꯇꯣꯉꯥꯟ ꯇꯣꯉꯥꯟꯕ ꯍꯤꯔꯝꯁꯤꯡꯗ ꯚꯥꯔꯠꯋꯥꯁꯤꯁꯤꯡꯅ ꯃꯈꯣꯏ ꯃꯈꯣꯏꯒꯤ ꯑꯙꯤꯀꯥꯔ ꯑꯃꯗꯤ ꯊꯧꯗꯥꯡꯁꯤꯡ ꯂꯧꯖꯗꯨꯅ ꯊꯧꯗꯥꯡ ꯂꯩꯕ ꯚꯥꯔꯠꯋꯥꯁꯤ ꯑꯃ ꯑꯣꯏꯕꯒꯤ ꯆꯥꯎꯊꯣꯛꯆꯕ ꯂꯩꯔꯤꯕꯁꯤ꯫ ꯑꯃꯨꯛꯀꯁꯨ ꯂꯩꯉꯥꯛ ꯀꯥꯡꯂꯣꯟꯒꯤ ꯅꯤꯇꯤ ꯅꯤꯌꯣꯝꯁꯤꯡ ꯁꯨꯒꯥꯏꯅ ꯁꯦꯝꯕꯤꯔꯝꯕꯅ ꯄꯨꯝꯅꯃꯛꯀꯤ ꯌꯥꯏꯐꯕ ꯂꯩꯉꯥꯛ ꯂꯤꯡꯕ ꯉꯝꯂꯤꯕꯅꯤ꯫ ꯑꯃꯗꯤ ꯖꯥꯇꯤꯒꯤ ꯃꯁꯥ ꯈꯥꯏꯅ ꯈꯥꯏꯅ ꯃꯥꯅ ꯃꯥꯅ ꯄꯥꯝꯕ ꯂꯩꯔꯤꯕ ꯚꯥꯔꯠꯕꯥꯁꯤꯗ ꯂꯩꯔꯤꯕ ꯄ꯭ꯔꯖꯥ ꯀꯣꯇꯤ 140 ꯍꯦꯟꯕꯒꯤ ꯇ꯭ꯔꯥꯏꯕ ꯂꯤꯁꯤꯡ ꯀꯌꯥ ꯂꯩꯕꯁꯤꯒꯤ ꯌꯦꯡꯉꯒ ꯁꯦꯝꯕꯤꯔꯝꯕ, ꯑꯗꯨꯒ ꯄꯨꯝꯅꯃꯛꯄꯨ ꯑꯃꯠꯇ ꯑꯣꯏꯅ ꯅꯤꯡꯊꯤꯅ ꯄꯨꯟꯁꯤꯜꯂꯒ ꯄꯨꯟꯅ ꯊꯝꯃꯝꯕ ꯌꯥꯕ, ꯂꯩꯕ ꯌꯥꯕ, ꯆꯠꯅꯍꯟꯕ ꯌꯥꯕ ꯁꯪꯕꯤꯙꯥꯟꯕꯨ ꯁꯦꯝꯕꯤꯔꯝꯕ ꯑꯁꯤ ꯑꯗꯨꯛꯀꯤ ꯃꯇꯤꯛ ꯆꯥꯎꯊꯣꯛꯆꯅꯤꯡꯉꯥꯏꯅꯤ꯫ ꯑꯗꯨꯒ ꯑꯁꯤꯒꯨꯝꯕ ꯁꯪꯕꯤꯙꯥꯟ ꯑꯁꯤꯕꯨ ꯏꯀꯥꯏ ꯈꯨꯝꯅꯅ ꯉꯥꯛꯅ ꯆꯠꯄ ꯍꯥꯏꯕꯁꯤ ꯑꯩꯈꯣꯏ ꯚꯥꯔꯠꯕꯥꯁꯤ ꯈꯨꯗꯤꯡꯃꯛꯀꯤ ꯂꯦꯡꯗꯕ ꯊꯧꯗꯥꯡꯅꯤ ꯍꯥꯏꯅ ꯑꯩ ꯍꯥꯏꯖꯅꯤꯡꯏ꯫ ꯃꯅꯤꯄꯨꯔ ꯂꯩꯉꯥꯛꯅ ꯁꯤꯟꯗꯨꯅ ꯄꯥꯡꯊꯣꯛꯈꯤꯕ 75ꯁꯨꯕ ꯔꯤꯄꯕ꯭ꯂꯤꯛ ꯗꯦꯒꯤ ꯃꯀꯣꯛ ꯃꯊꯪ ꯇꯥꯔꯕꯁꯤꯡ ꯂꯥꯎꯊꯣꯛꯈ꯭ꯔꯦ꯫ ꯃꯥꯔꯆ ꯄꯥꯁ ꯀꯦꯇꯦꯒꯣꯔꯤꯒꯤ ꯑꯣꯏꯅ BSF ꯀꯟꯇꯤꯟꯖꯦꯟꯠꯅ ꯑꯍꯥꯟꯕ, CRPFꯅ ꯑꯅꯤꯁꯨꯕ ꯑꯃꯗꯤ ꯇ꯭ꯔꯤꯄꯨꯔꯥ ꯁ꯭ꯇꯦꯠ ꯔꯥꯏꯐꯜꯅ ꯑꯍꯨꯝꯁꯨꯕ ꯇꯥꯈ꯭ꯔꯦ꯫ ꯁ꯭ꯀꯨꯜ ꯑꯃꯗꯤ ꯑꯇꯣꯞꯄ ꯀꯟꯇꯤꯟꯖꯦꯟꯠꯁꯤꯡꯒꯤ ꯑꯣꯏꯅ ꯐꯥꯔꯁ ꯃꯅꯤꯄꯨꯔ ꯔꯥꯏꯐꯜ ꯌꯨꯅꯤꯠ ꯍꯥꯏ ꯁ꯭ꯀꯨꯜꯅ ꯑꯍꯥꯟꯕ, ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯑꯅꯧꯕ ꯃꯉꯥꯜ ꯇ꯭ꯔꯁꯠꯅ ꯑꯅꯤꯁꯨꯕ ꯑꯃꯗꯤ ꯄꯥꯔꯤ ꯏꯃꯣꯝ ꯑꯍꯨꯝꯁꯨꯕ ꯇꯥꯈ꯭ꯔꯦ꯫ ꯕꯦꯟ ꯕꯦꯇꯥꯂꯤꯌꯟꯒꯤ ꯑꯣꯏꯅ ꯍꯣꯝ ꯒꯥꯔꯗ ꯐꯤꯃꯦꯜ ꯕꯦꯟꯅ ꯑꯍꯥꯟꯕ, MR ꯕꯦꯟꯅ ꯑꯅꯤꯁꯨꯕ ꯑꯃꯗꯤ CRPF ꯕꯦꯟ ꯑꯃꯗꯤ ꯐꯥꯔꯁ ꯃꯅꯤꯄꯨꯔ ꯔꯥꯏꯐꯜ ꯕꯦꯟꯅ ꯑꯍꯨꯝꯁꯨꯕ ꯇꯥꯈ꯭ꯔꯦ꯫ ꯀꯜꯆꯔꯦꯜ ꯗꯥꯟꯁꯀꯤ ꯑꯣꯏꯅ ꯎꯈ꯭ꯔꯨꯜꯒꯤ ꯇꯂꯨꯏ ꯅꯥꯒꯥ ꯚꯤꯂꯦꯖ ꯗꯥꯟꯁ ꯇ꯭ꯔꯨꯞꯅ ꯑꯍꯥꯟꯕ, ꯁꯦꯅꯥꯄꯇꯤꯒꯤ ꯃꯥꯎ ꯀꯜꯆꯔꯦꯜ ꯗꯥꯟꯁ ꯇ꯭ꯔꯨꯞꯅ ꯑꯅꯤꯁꯨꯕ ꯑꯃꯗꯤ ꯇꯦꯡꯅꯧꯄꯜꯒꯤ ꯃꯔꯤꯡ ꯍꯧꯁꯥ ꯗꯥꯟꯁ ꯇ꯭ꯔꯨꯞꯅ ꯑꯍꯨꯝꯁꯨꯕ ꯇꯥꯈ꯭ꯔꯦ꯫ ꯑꯃꯗꯤ ꯇꯦꯕ꯭ꯂꯣꯁꯀꯤ ꯑꯣꯏꯅ Directorate of Information and Public Relation, DIPRꯅ ꯑꯍꯥꯟꯕ, ꯗꯤꯄꯥꯔꯠꯃꯦꯟꯠ ꯑꯣꯐ ꯇꯨꯔꯤꯖꯝꯅ ꯑꯅꯤꯁꯨꯕ ꯑꯃꯗꯤ Department of Horticulture and Soil Conservationꯅ ꯑꯍꯨꯝꯁꯨꯕ ꯇꯥꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟ ꯎꯈ꯭ꯔꯨꯜꯅ ꯁꯤꯟꯗꯨꯅ 75ꯁꯨꯕ ꯔꯤꯄꯕ꯭ꯂꯤꯛ ꯗꯦꯒꯤ ꯊꯧꯔꯝ ꯉꯔꯥꯡ ꯕꯛꯁꯤ ꯒ꯭ꯔꯥꯎꯟꯗ ꯄꯥꯡꯊꯣꯛꯈ꯭ꯔꯦ꯫ ꯊꯧꯔꯝ ꯑꯗꯨꯗ ꯗꯤꯁꯇ꯭ꯔꯤꯛ ꯑꯁꯤꯒꯤ DC ꯖꯨꯔꯤꯡꯂꯥ ꯀꯦꯡꯒꯣꯅ ꯏꯟꯗꯤꯌꯥꯒꯤ ꯃꯆꯨ ꯑꯍꯨꯝꯒꯤ ꯐꯤꯔꯥꯜ ꯆꯤꯡꯈꯠꯇꯨꯅ ꯄꯥꯡꯊꯣꯛꯈꯤ꯫ ꯗꯤꯁꯇ꯭ꯔꯤꯛ ꯑꯁꯤꯒꯤ SP ꯅꯤꯡꯁꯦꯝ ꯕꯥꯁꯨꯝꯅ ꯄꯦꯔꯦꯗ ꯀꯃꯥꯟꯗꯔ ꯑꯣꯏꯗꯨꯅ ꯆꯠꯈꯤꯕ ꯃꯥꯔꯆ ꯄꯥꯁ ꯑꯗꯨꯗ ꯆꯥꯎꯔꯥꯛꯅ ꯀꯟꯇꯤꯟꯖꯦꯟꯠ 28 ꯔꯣꯝ ꯑꯃꯗꯤ ꯀꯜꯆꯔꯦꯜ ꯇ꯭ꯔꯨꯞ ꯇꯔꯦꯠꯁꯨ ꯁꯔꯨꯛ ꯌꯥꯈꯤ꯫ ꯗꯤꯁꯇ꯭ꯔꯤꯛ ꯑꯦꯗꯃꯤꯅꯤꯁꯇ꯭ꯔꯦꯁꯟꯒꯤ ꯊꯧꯄꯨꯕꯁꯤꯡ ꯑꯃꯗꯤ ꯗꯤꯁꯇ꯭ꯔꯤꯛ ꯑꯗꯨꯒꯤ ꯃꯐꯝ ꯀꯌꯥꯗꯒꯤ ꯂꯥꯛꯄ ꯃꯤꯑꯣꯏ ꯀꯌꯥꯁꯨ ꯁꯔꯨꯛ ꯌꯥꯈꯤ꯫ 75ꯁꯨꯕ ꯔꯤꯄꯕ꯭ꯂꯤꯛ ꯗꯦ ꯊꯧꯔꯝ ꯗꯤꯁꯇ꯭ꯔꯤꯛ ꯑꯇꯩꯗꯁꯨ ꯄꯥꯛ ꯁꯟꯅ ꯄꯥꯡꯊꯣꯛꯈ꯭ꯔꯦ꯫ ꯖꯤꯔꯤꯕꯥꯝ ꯗꯤꯁꯇ꯭ꯔꯤꯛꯀꯤ ꯑꯣꯏꯅꯁꯨ ꯗꯤꯁꯇ꯭ꯔꯤꯛ ꯑꯦꯗꯃꯤꯅꯤꯁꯇ꯭ꯔꯦꯁꯟ ꯖꯤꯔꯤꯕꯥꯝꯅ ꯁꯤꯟꯗꯨꯅ ꯖꯤꯔꯤꯕꯥꯝ ꯍꯥꯌꯔ ꯁꯦꯀꯦꯟꯗꯔꯤ ꯁ꯭ꯀꯨꯜ ꯄ꯭ꯂꯦꯒ꯭ꯔꯥꯎꯟꯗ ꯄꯥꯡꯊꯣꯛꯈ꯭ꯔꯦ꯫ ꯗꯤꯁꯇ꯭ꯔꯤꯛ ꯑꯁꯤꯒꯤ ꯗꯤꯄꯨꯇꯤ ꯀꯃꯤꯁꯅꯔ ꯀ꯭ꯔꯤꯁꯅ ꯀꯨꯃꯥꯔꯅ ꯆꯤꯐ ꯒꯦꯁ ꯑꯣꯏꯗꯨꯅ ꯁꯔꯨꯛ ꯌꯥꯈꯤꯕ ꯊꯧꯔꯝ ꯑꯗꯨꯗ DCꯅ ꯒꯥꯔꯗ ꯑꯣꯐ ꯑꯣꯅꯔ ꯌꯦꯡꯁꯤꯟꯕꯒ ꯂꯣꯏꯅꯅ ꯖꯥꯇꯤꯒꯤ ꯃꯆꯨ ꯑꯍꯨꯝꯒꯤ ꯐꯤꯔꯥꯜ ꯆꯤꯡꯈꯠꯈꯤ꯫ SDPO Jiribam ꯑꯣꯏꯔꯤꯕ T ꯏꯅꯥꯎꯆꯥꯅ ꯄꯦꯔꯦꯗ ꯀꯃꯥꯟꯗꯔ ꯑꯣꯏꯈꯤꯕ ꯃꯥꯔꯆ ꯄꯥꯁ ꯑꯗꯨꯗ ꯀꯟꯇꯤꯟꯖꯦꯟꯠ ꯇꯔꯨꯛ ꯂꯣꯝꯒꯤ ꯃꯥꯔꯆ ꯄꯥꯁꯀꯤ ꯁꯂꯥꯃꯤ DCꯅ ꯑꯣꯛꯈꯤ꯫ ꯊꯧꯔꯝ ꯑꯗꯨꯗ ꯗꯤꯁꯇ꯭ꯔꯤꯛ ꯑꯦꯗꯃꯤꯅꯤꯁꯇ꯭ꯔꯦꯁꯟꯒꯤ ꯑꯣꯐꯤꯁꯤꯌꯦꯜꯁꯤꯡ ꯑꯃꯗꯤ ꯑꯇꯩ ꯃꯔꯨ ꯑꯣꯏꯕ ꯃꯤꯑꯣꯏ ꯀꯌꯥꯁꯨ ꯁꯔꯨꯛ ꯌꯥꯈꯤ꯫ 75ꯁꯨꯕ ꯔꯤꯄꯕ꯭ꯂꯤꯛ ꯗꯦꯒꯤ ꯊꯧꯔꯝ ꯗꯤꯁꯇ꯭ꯔꯤꯛ ꯑꯇꯩꯗꯁꯨ ꯄꯥꯡꯊꯣꯛꯅꯕꯒꯨꯝ ꯇꯃꯦꯡꯂꯣꯡ ꯗꯤꯁꯇ꯭ꯔꯤꯛ ꯑꯃꯗꯤ ꯊꯧꯕꯥꯜ ꯗꯤꯁꯇ꯭ꯔꯤꯛꯇꯁꯨ ꯆꯤꯡ ꯂꯦꯝꯅ ꯄꯥꯡꯊꯣꯛꯈ꯭ꯔꯦ꯫ ꯃꯅꯤꯄꯨꯔ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯗ ꯍꯧꯈꯤꯕ ꯄꯨꯡ 24 ꯑꯁꯤꯗ ꯃꯐꯝ ꯈꯔꯗ ꯌꯥꯅꯤꯡꯗꯕꯒꯤ ꯈꯣꯡꯖꯪ ꯆꯪꯁꯤꯟꯈꯤꯕ ꯅꯠꯇꯅ ꯃꯄꯨꯡ ꯑꯣꯏꯅ ꯄꯥꯝꯗꯕ ꯊꯧꯗꯣꯛ ꯊꯣꯛꯈꯤꯕ ꯂꯩꯇꯦ ꯍꯥꯏꯔꯤ꯫ ꯁꯦꯀ꯭ꯌꯨꯔꯤꯇꯤ ꯐꯣꯔꯁꯅ ꯆꯤꯡ ꯑꯃꯁꯨꯡ ꯇꯝꯗ ꯊꯤꯕ ꯍꯨꯝꯕꯒꯤ ꯊꯕꯛ ꯆꯠꯊꯈꯤ꯫ ꯍꯧꯈꯤꯕ ꯊꯥ ꯑꯁꯤꯒꯤ 25ꯗ ꯃꯅꯤꯄꯨꯔ ꯄꯨꯂꯤꯁꯅ ꯂꯥꯜꯍꯧꯂꯨꯞ ꯑꯃꯒꯤ ꯃꯤꯑꯣꯏ ꯑꯃ ꯌꯥꯎꯅ ꯈꯨꯠꯂꯥꯏ ꯄꯥꯏꯕ ꯇꯔꯨꯛ ꯏꯝꯐꯥꯜ ꯋꯦꯁ ꯗꯤꯁꯇ꯭ꯔꯤꯛꯀꯤ PWD office ꯃꯅꯨꯡꯗ ꯅꯣꯡꯃꯩ ꯀꯥꯞꯄꯒꯤ ꯊꯧꯗꯣꯛ ꯑꯃꯒ ꯃꯔꯤ ꯂꯩꯅꯅ ꯐꯥꯒꯠꯄ ꯉꯝꯂꯦ ꯍꯥꯏꯔꯤ꯫ ꯃꯈꯣꯏꯗꯒꯤ ꯃꯔꯨ ꯑꯍꯨꯝ ꯌꯥꯎꯕ 9mm pistol ꯑꯃ, ꯃꯣꯕꯥꯏꯜ ꯍꯦꯟꯁꯦꯠ ꯃꯥꯄꯟ ꯑꯃꯗꯤ ꯑꯉꯧꯕ ꯃꯆꯨꯒꯤ ꯃꯍꯤꯟꯗ꯭ꯔꯥ ꯕꯣꯂꯦꯔꯣ ꯒꯥꯔꯤ ꯑꯃꯒ ꯀꯣꯟꯅꯅ ꯐꯥꯒꯠꯈ꯭ꯔꯦ꯫ ꯐꯥꯒꯠꯂꯕ ꯃꯤꯑꯣꯏꯁꯤꯡ ꯑꯗꯨ ꯂꯣꯒꯤ ꯑꯣꯏꯕ ꯊꯕꯛ ꯂꯧꯈꯠꯅꯕꯒꯤꯗꯃꯛ ꯀꯦꯁ ꯑꯃ ꯔꯦꯖꯤꯁꯇꯔ ꯇꯧꯗꯨꯅ ꯀꯣꯔꯠꯇ ꯄꯨꯊꯣꯛꯂꯕ ꯃꯇꯨꯡ ꯔꯤꯃꯥꯟꯗ ꯂꯧꯊꯈ꯭ꯔꯦ ꯍꯥꯏꯔꯤ꯫ ꯅꯦꯁꯅꯦꯜ ꯍꯥꯏꯋꯦ 2ꯗ ꯂꯝꯗꯝ ꯑꯁꯤꯒꯤ ꯇꯉꯥꯏ ꯐꯗꯕ ꯅꯣꯡꯃꯗ ꯆꯪꯗꯕ ꯌꯥꯗꯕ ꯄꯣꯠꯂꯝ ꯄꯨꯕ ꯒꯥꯔꯤ 149 ꯍꯥꯏꯔꯤꯕ ꯂꯝꯕꯤ ꯑꯁꯤꯗ ꯑꯄꯟꯕ ꯌꯥꯎꯗꯅ ꯄꯨꯁꯤꯜꯂꯛꯈꯤ꯫ ꯃꯈꯥ ꯇꯥꯅ ꯄꯣꯠ ꯆꯩ ꯄꯨꯁꯤꯜꯂꯛꯅꯕ ꯈꯨꯗꯣꯡꯊꯤꯅꯤꯡꯉꯥꯏ ꯑꯣꯏꯕ ꯃꯐꯝ ꯀꯌꯥꯗꯁꯨ ꯁꯦꯀ꯭ꯌꯨꯔꯤꯇꯤ ꯐꯣꯔꯁꯅ ꯑꯀꯟꯕ ꯆꯦꯛꯁꯤꯟ ꯊꯧꯔꯥꯡ ꯂꯧꯈꯠꯈꯤ꯫ ꯃꯅꯤꯄꯨꯔ ꯗꯤꯁꯇ꯭ꯔꯤꯛ ꯄꯨꯝꯅꯃꯛꯇ ꯄꯥꯝꯗꯕ ꯊꯧꯗꯣꯛ ꯊꯣꯛꯇꯅꯕꯒꯤꯗꯃꯛ ꯄꯨꯟꯅ ꯆꯦꯛ ꯄꯣꯏꯟꯠ 136ꯇ ꯑꯆꯠ ꯑꯋꯣꯛꯁꯤꯡ ꯆꯦꯛ ꯇꯧꯕꯗ ꯆꯤꯡꯅꯕ ꯆꯤꯡ ꯑꯃꯁꯨꯡ ꯇꯝꯗ ꯄꯨꯟꯅ ꯃꯤꯑꯣꯏ 305 ꯐꯥꯒꯠꯇꯨꯅ ꯋꯥꯍꯪ ꯄꯥꯎꯍꯪ ꯆꯠꯊꯈꯤ ꯍꯥꯏꯔꯤ꯫ ꯃꯤꯌꯥꯝꯅ ꯁꯦꯝꯖꯤꯟ ꯁꯥꯖꯤꯟꯕ ꯚꯤꯗꯤꯑꯣ ꯑꯃꯗꯤ ꯑꯔꯥꯟꯕ ꯄꯥꯎꯗ ꯊꯥꯖꯕꯤꯒꯅꯨ ꯑꯃꯁꯨꯡ ꯑꯆꯨꯝꯕ ꯑꯁꯦꯡꯕ ꯏ-ꯄꯥꯎ ꯈꯪꯕꯤꯅꯤꯡꯂꯕꯁꯨ ꯃꯣꯕꯥꯏꯜ ꯅꯝꯕꯔ 9233522822ꯗ ꯀꯣꯜ ꯇꯧꯕꯤꯔꯛꯇꯨꯅ ꯈꯪꯕꯤꯔꯕ ꯌꯥꯒꯅꯤ꯫ ꯂꯣꯏꯅꯅ ꯂꯥꯛꯈꯤꯕ ꯈꯨꯠꯁꯨ ꯈꯨꯠꯂꯥꯏꯁꯤꯡꯁꯨ ꯑꯊꯨꯕ ꯃꯇꯝꯗ ꯃꯅꯥꯛ ꯅꯛꯄ ꯄꯨꯂꯤꯁ ꯁ꯭ꯇꯦꯁꯟ ꯅꯠꯇ꯭ꯔꯒ ꯂꯩꯉꯥꯛꯀꯤ ꯁꯦꯀ꯭ꯌꯨꯔꯤꯇꯤ ꯃꯤꯑꯣꯏꯁꯤꯡꯗ ꯁꯤꯟꯅꯕꯤꯌꯨ ꯍꯥꯏꯅꯁꯨ ꯃꯅꯤꯄꯨꯔ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯆꯦꯔꯣꯜ ꯑꯃꯅ ꯍꯥꯏꯔꯤ꯫ ꯍꯦꯗꯀ꯭ꯋꯥꯔꯇꯔ IGR ꯁꯥꯎꯊꯇꯒꯤ ꯊꯥꯗꯣꯔꯛꯄ ꯆꯦꯔꯣꯜ ꯑꯃꯗ 75ꯁꯨꯕ ꯔꯤꯄꯕ꯭ꯂꯤꯛ ꯗꯦꯒ ꯃꯔꯤ ꯂꯩꯅꯅ ꯑꯁꯥꯝ ꯔꯥꯏꯐꯜꯅ ꯂꯝꯗꯝ ꯑꯁꯤꯒꯤ ꯌꯥꯏꯐꯅꯕ ꯊꯕꯛ ꯊꯧꯔꯝ ꯀꯌꯥ ꯄꯥꯏꯈꯠꯈ꯭ꯔꯦ ꯍꯥꯏꯔꯤ꯫ ꯀꯩꯊꯦꯜꯃꯥꯟꯕꯤ, ꯂꯤꯂꯣꯡ, ꯊꯧꯕꯥꯜ, ꯁꯣꯝꯔꯩ ꯑꯃꯁꯨꯡ ꯅꯝꯕꯣꯜꯗ ꯅꯦꯁꯅꯦꯜ ꯐ꯭ꯂꯦꯒ ꯆꯤꯡꯈꯠꯇꯨꯅ ꯂꯝꯗꯝꯗꯨꯒꯤ ꯃꯤꯌꯥꯝꯒ ꯂꯣꯏꯅꯅ ꯈꯟꯅ ꯅꯩꯅꯕꯒꯤ ꯊꯧꯔꯝ ꯑꯃ ꯄꯥꯡꯊꯣꯛꯈ꯭ꯔꯦ꯫ ꯇꯦꯡꯅꯧꯄꯜ, ꯃꯣꯔꯦ ꯑꯃꯁꯨꯡ ꯄꯂꯦꯜꯗ ꯏꯟꯗꯤꯌꯥ ꯐ꯭ꯂꯦꯒ ꯆꯤꯡꯈꯠꯇꯨꯅ ꯏꯀꯥꯏ ꯈꯨꯝꯅꯕ ꯎꯠꯄꯒꯤ ꯊꯧꯔꯝ ꯑꯃ ꯄꯥꯡꯊꯣꯛꯄꯒ ꯂꯣꯏꯅꯅ ꯃꯣꯔꯦꯗ ꯀꯝꯄ꯭ꯌꯨꯇꯔ ꯇ꯭ꯔꯦꯅꯤꯡ ꯁꯦꯟꯇꯔ ꯑꯃ ꯁꯪꯒꯥꯕ, ꯇꯦꯡꯅꯧꯄꯜ ꯗꯤꯁꯇ꯭ꯔꯤꯛꯇ ꯐ꯭ꯔꯦꯟꯗꯂꯤ ꯚꯣꯂꯤꯕꯣꯜ ꯃꯦꯆ ꯑꯃ ꯁꯥꯟꯅꯕꯒ ꯂꯣꯏꯅꯅ ꯄꯦꯔꯦꯗ ꯆꯠꯇꯨꯅ ꯊꯧꯔꯝ ꯑꯗꯨ ꯃꯥꯏ ꯄꯥꯛꯅ ꯄꯥꯡꯊꯣꯛꯈꯤ꯫ ꯎꯈ꯭ꯔꯨꯜ ꯗꯤꯁꯇ꯭ꯔꯤꯛꯀꯤ ꯄꯣꯏ ꯚꯤꯂꯦꯖꯇ ꯃꯦꯗꯤꯀꯦꯜ ꯀꯦꯝꯞ ꯑꯃꯁꯨꯡ ꯇꯨꯁꯣꯝ ꯚꯤꯂꯦꯖꯇ ꯁꯥꯟꯅ ꯈꯣꯠꯅꯕꯕꯨ ꯄ꯭ꯔꯃꯣꯠ ꯇꯧꯕ ꯑꯣꯏꯅ ꯐ꯭ꯔꯦꯟꯗꯂꯤ ꯚꯣꯂꯤꯕꯣꯜ ꯃꯦꯆ ꯑꯃ ꯁꯥꯟꯅꯈ꯭ꯔꯦ꯫ ꯊꯧꯕꯥꯜ, ꯀꯛꯆꯤꯡ ꯑꯃꯗꯤ ꯆꯥꯟꯗꯦꯜ ꯗꯤꯁꯇ꯭ꯔꯤꯛꯇ ꯅꯦꯁꯅꯦꯜ ꯐ꯭ꯂꯦꯒ ꯆꯤꯡꯈꯠꯇꯨꯅ ꯏꯀꯥꯏ ꯈꯨꯝꯅꯕ ꯎꯠꯂꯕ ꯃꯇꯨꯡ ꯁꯥꯟꯅ ꯈꯣꯠꯅꯕꯒꯤ ꯄꯣꯠꯂꯝ ꯀꯌꯥ ꯌꯦꯟꯊꯣꯛꯈ꯭ꯔꯦ ꯍꯥꯏꯔꯤ꯫ ꯆꯨꯔꯆꯥꯟꯗꯄꯨꯔ ꯗꯤꯁꯇ꯭ꯔꯤꯛꯀꯤ ꯁꯥꯡꯗꯣꯡ ꯚꯤꯂꯦꯖꯇ ꯔꯤꯄꯕ꯭ꯂꯤꯛ ꯗꯦꯒ ꯃꯔꯤ ꯂꯩꯅꯅ ꯂꯩꯕꯥꯛꯁꯤꯒꯤꯗꯃꯛ ꯊꯋꯥꯏ ꯀꯠꯈ꯭ꯔꯕ ꯑꯊꯧꯕꯁꯤꯡꯗ ꯂꯩꯁꯨ ꯀꯠꯇꯨꯅ ꯏꯀꯥꯏ ꯈꯨꯝꯅꯕ ꯎꯠꯂꯕ ꯃꯇꯨꯡ, ꯁꯥꯟꯅ ꯈꯣꯠꯅꯕꯒꯤ ꯄꯣꯠꯂꯝ ꯀꯌꯥ ꯌꯦꯟꯊꯣꯛꯄꯗ ꯅꯠꯇꯅ ꯂꯝꯗꯝꯗꯨꯒꯤ ꯅꯍꯥꯔꯣꯜꯁꯤꯡꯗ ꯃꯣꯇꯤꯚꯦꯁꯅꯦꯜ ꯁ꯭ꯄꯤꯆ ꯄꯤꯗꯨꯅ ꯄꯨꯛꯅꯤꯡ ꯊꯧꯒꯠꯇꯨꯅ ꯔꯤꯄꯕ꯭ꯂꯤꯛ ꯗꯦ ꯊꯧꯔꯝ ꯄꯥꯡꯊꯣꯛꯈ꯭ꯔꯦ ꯍꯥꯏꯅ ꯆꯦꯔꯣꯜ ꯑꯗꯨꯅ ꯍꯥꯏꯔꯤ꯫ ꯏꯝꯐꯥꯜ ꯏꯁ ꯗꯤꯁꯇ꯭ꯔꯤꯛꯀꯤ ꯈꯥꯃꯦꯟꯂꯣꯛꯀꯤ ꯑꯦꯔꯤꯌꯥꯗ ꯀꯨꯀꯤ ꯃꯤꯂꯤꯇꯦꯟꯠꯁꯤꯡꯅ ꯕꯣꯝ ꯑꯃꯗꯤ ꯅꯣꯡꯃꯩ ꯀꯥꯞꯁꯤꯜꯂꯛꯈ꯭ꯔꯦ꯫ ꯃꯃꯤ ꯇꯤꯚꯤꯅ ꯐꯪꯕ ꯄꯥꯎꯒꯤ ꯃꯇꯨꯡ ꯏꯟꯅ, ꯈꯨꯟ ꯉꯥꯛꯄꯁꯤꯡꯅ ꯉꯥꯛꯊꯣꯛꯆꯅꯕ ꯅꯥꯀꯜ ꯑꯅꯤꯃꯛ ꯈꯨꯠ ꯊꯣꯛꯅꯈꯤ꯫ ꯈꯨꯠ ꯊꯣꯛꯅꯕ ꯑꯗꯨ ꯀꯨꯀꯤ ꯃꯤꯂꯤꯇꯦꯟꯠꯁꯤꯡꯒꯤ ꯃꯔꯛꯇꯁꯨ ꯃꯤꯁꯤ ꯃꯤꯅꯥ ꯊꯣꯛꯑꯝꯕ ꯌꯥꯏ ꯍꯥꯏꯅ ꯊꯥꯖꯅꯔꯤ ꯑꯃꯗꯤ ꯈꯨꯟ ꯉꯥꯛꯄ ꯑꯃ ꯑꯁꯣꯛ ꯑꯄꯟ ꯌꯥꯎꯕꯗꯒꯤ ꯔꯤꯝꯁꯇ ꯂꯥꯌꯦꯡꯅꯕ ꯄꯨꯈꯠꯂꯛꯈ꯭ꯔꯦ ꯍꯥꯏꯔꯤ꯫ ꯑꯩꯅ ꯍꯧꯖꯤꯛ ꯂꯩꯖꯔꯤꯕ ꯖꯒꯥ ꯑꯁꯤ ꯂꯝꯂꯣꯡ ꯕꯖꯥꯔꯗꯅꯤ꯫ ꯂꯝꯂꯣꯡ ꯕꯖꯥꯔ ꯑꯁꯤꯗ ꯑꯩꯈꯣꯏ ꯂꯝꯂꯣꯡꯗ ꯂꯩꯔꯤꯕ ꯏꯃꯥ ꯏꯕꯦꯟ ꯀ꯭ꯂꯕꯀꯤ ꯅꯍꯥꯔꯣꯟꯁꯤꯡꯅ ꯁꯤꯗ ꯂꯝꯕꯤ ꯆꯠꯄꯗ ꯈꯨꯗꯣꯡꯊꯤꯕ ꯅꯪꯗꯅꯕꯒꯤꯗꯃꯛꯇ ꯑꯩꯈꯣꯏ ꯂꯝꯕꯤꯁꯤ ꯊꯠꯂꯒ ꯑꯩꯈꯣꯏ ꯂꯩꯔꯤꯕ ꯏꯃꯥ ꯏꯕꯦꯟ ꯑꯃꯁꯨꯡ ꯑꯩꯈꯣꯏꯒꯤ ꯂꯩꯀꯥꯏꯒꯤ ꯀ꯭ꯂꯕꯀꯤꯁꯤꯡꯅ ꯍꯧꯖꯤꯛ ꯀꯟꯅ ꯍꯣꯠꯅꯔꯤ꯫ ꯃꯈꯥ ꯇꯥꯕ ꯄꯥꯎ ꯑꯃꯨꯛ ꯄꯥꯎꯗꯝꯖꯔꯛꯀꯦ꯫ ꯃꯅꯤꯄꯨꯔꯤ ꯅ꯭ꯌꯨꯁ ꯄꯥꯎꯗꯝꯖꯔꯤꯕ ꯃꯥꯏꯕꯝ꯫ ꯂꯥꯛꯏꯕ, ꯆꯠꯂꯤꯕ, ꯑꯩꯈꯣꯏ ꯍꯪꯒꯠ ꯍꯟꯗꯥ ꯆꯠꯂꯤꯕ ꯃꯌꯥꯝꯁꯦ, ꯑꯩꯈꯣꯏꯒꯤ ꯁꯦꯀ꯭ꯌꯨꯔꯤꯇꯤ ꯐꯣꯔꯁ ꯑꯣꯏꯔꯣ, ꯃꯤꯆꯝ ꯑꯣꯏꯔꯣ, ꯃꯌꯥꯝꯁꯤ ꯆꯠꯅꯅꯕ ꯆꯠꯄꯁꯤꯗ ꯂꯝꯕꯤꯁꯤ ꯅꯨꯡꯉꯥꯏꯅꯅꯕꯒꯤꯗꯃꯛꯇ ꯑꯩꯈꯣꯏꯅ ꯉꯁꯤꯒꯤ ꯂꯝꯂꯣꯡ ꯀꯩꯊꯦꯜꯁꯤ ꯊꯤꯡꯖꯔꯒ ꯂꯝꯕꯤꯁꯦ ꯐ꯭ꯔꯤ ꯑꯣꯏꯍꯟꯕ ꯈꯛꯇꯒꯤꯅꯤ꯫ ꯑꯇꯩ ꯊꯣꯏꯗꯣꯛꯅ ꯀꯅꯥꯝꯇ ꯑꯩꯈꯣꯏ ꯑꯌꯦꯠꯄ ꯑꯄꯟꯕ ꯄꯤꯗꯦ꯫ ꯑꯗꯣ ꯃꯦꯗꯤꯀꯦꯜꯒꯤꯗꯤ ꯁꯤꯗ ꯑꯩꯈꯣꯏ ꯐ꯭ꯔꯤ ꯊꯥꯏ, ꯑꯅꯥ ꯑꯌꯦꯛ ꯐ꯭ꯔꯤ ꯊꯥꯏ, ꯑꯗꯒꯤ ꯀꯔꯃ ꯐ꯭ꯔꯤ ꯊꯥꯏ, ꯏꯁꯤꯡ ꯃꯥꯏꯁꯤꯡ, ꯑꯗꯒꯤ ꯏꯂꯦꯛꯇ꯭ꯔꯤꯛꯀꯤ, ꯑꯗꯒꯤ ꯃꯦꯗꯤꯌꯥꯒꯤ ꯍꯥꯏꯇꯥꯔꯦꯀꯣ, ꯄꯨꯝꯅꯃꯛꯁꯦ ꯑꯩꯈꯣꯏ ꯐ꯭ꯔꯤ ꯊꯥꯖꯩ꯫ ꯑꯇꯩꯗ ꯀꯅꯥꯝꯇ ꯑꯩꯈꯣꯏ ꯑꯌꯦꯠꯄ ꯑꯄꯟꯕ ꯄꯤꯕ ꯂꯩꯇꯦ꯫ ꯑꯗꯨ ꯁꯤ ꯈꯛꯇꯒꯤ ꯋꯥꯅꯤ꯫ ꯃꯤꯖꯣꯔꯥꯝ ꯃꯆꯥ ꯑꯃꯗꯤ ꯃ꯭ꯌꯥꯟꯃꯥꯔ ꯃꯆꯥ ꯃꯈꯣꯏ ꯑꯅꯤꯗꯒꯤ ꯗ꯭ꯔꯒ ꯀꯦꯖꯤ 1 ꯍꯦꯟꯅ ꯐꯥꯒꯠꯄ ꯉꯝꯂꯦ ꯍꯥꯏꯔꯤ꯫ ꯍꯧꯈꯤꯕ ꯊꯥ ꯑꯁꯤꯒꯤ 25ꯗ ꯃꯤꯖꯣꯔꯥꯝ ꯑꯦꯛꯁꯥꯏꯖ ꯑꯃꯗꯤ ꯅꯥꯔꯀꯣꯇꯤꯛ ꯗꯤꯄꯥꯔꯠꯃꯦꯟꯠꯀꯤ ꯃꯤꯑꯣꯏꯁꯤꯡꯅ ꯀꯣꯂꯥꯁꯤꯕ ꯗꯤꯁꯇ꯭ꯔꯤꯛꯇ ꯃ꯭ꯌꯥꯟꯃꯥꯔꯗꯒꯤ ꯀꯞꯊꯥꯟꯔꯨꯃꯥ ꯃꯁꯥꯒꯤ ꯆꯍꯤ 42 ꯑꯃꯗꯤ ꯃꯤꯖꯣꯔꯥꯝꯒꯤ ꯀꯣꯂꯥꯁꯤꯕ ꯗꯤꯁꯇ꯭ꯔꯤꯛꯇꯒꯤ ꯂꯥꯜꯔꯣꯏꯠꯀꯤꯃꯥ ꯃꯁꯥꯒꯤ ꯆꯍꯤ 52 ꯍꯥꯏꯔꯤꯕ ꯃꯤꯑꯣꯏ ꯑꯅꯤ ꯑꯁꯤꯗꯒꯤ ꯌꯥꯝꯂꯕ ꯗ꯭ꯔꯒ ꯀꯦꯖꯤ 1ꯒ ꯒ꯭ꯔꯥꯝ 53 ꯁꯣꯞ ꯀꯦꯁ 92ꯗ ꯍꯥꯞꯂꯛꯇꯨꯅ ꯃꯥꯔꯨꯇꯤ ꯏꯀꯣ ꯚꯦꯟ ꯔꯦꯖꯤꯁꯇꯔ ꯅꯝꯕꯔ MZ06A0057ꯗ ꯍꯥꯞꯇꯨꯅ ꯄꯨꯔꯛꯄꯗꯒꯤ ꯐꯥꯒꯠꯄ ꯉꯝꯂꯦ ꯍꯥꯏꯔꯤ꯫ ꯐꯥꯒꯠꯂꯕ ꯃꯤꯑꯣꯏ ꯑꯅꯤ ꯑꯗꯨ Drugs and Narcotic Substance Act 1985ꯒꯤ ꯃꯈꯥꯗ ꯀꯦꯁ ꯑꯃ ꯔꯦꯖꯤꯁꯇꯔ ꯇꯧꯗꯨꯅ ꯃꯔꯤ ꯂꯩꯅꯕ ꯀꯣꯔꯠꯇ ꯄꯨꯊꯣꯛꯈ꯭ꯔꯦ ꯍꯥꯏꯔꯤ꯫ ꯗꯦꯃꯣꯀ꯭ꯔꯦꯇꯤꯛ ꯀꯟꯇ꯭ꯔꯤ ꯑꯃ ꯑꯣꯏꯔꯤꯕ ꯃꯅꯤꯄꯨꯔꯗ ꯂꯣ ꯑꯁꯤ ꯃꯇꯤꯛ ꯆꯥꯅ ꯂꯩꯔꯤꯕ꯭ꯔꯥ ꯅꯠꯇ꯭ꯔꯒ ꯂꯩꯇ꯭ꯔꯕ꯭ꯔꯥ ꯍꯥꯏꯅ ꯃꯍꯦꯁꯣꯔ ꯊꯧꯅꯥꯎꯖꯝꯅ ꯐꯣꯡꯗꯣꯛꯈ꯭ꯔꯦ꯫ ꯋꯥꯐꯝ ꯑꯁꯤ ꯄꯥꯎꯃꯤꯁꯤꯡꯒ ꯎꯅꯕ ꯑꯃꯗ ꯃꯍꯥꯛꯅ ꯐꯣꯡꯗꯣꯛꯈꯤꯕꯅꯤ꯫ ꯀꯨꯀꯤꯒꯤ ꯆꯤꯞꯁꯤꯡꯁꯤꯅ ꯇꯧꯅꯤꯡꯕꯁꯤ ꯇꯧꯕ, ꯏꯂꯤꯒꯦꯜ ꯏꯃꯤꯒ꯭ꯔꯦꯟꯠꯁ ꯂꯥꯛꯁꯤꯜꯂꯒ ꯃꯈꯣꯏꯅ ꯇꯧꯅꯤꯡꯕꯁꯤ ꯇꯧꯍꯜꯂꯤꯕꯁꯦ, ꯁꯤꯒꯤꯁꯦ ꯑꯃꯨꯛ ꯂꯧꯊꯣꯛ ꯇꯥꯔꯒꯗꯤ ꯅꯣꯡꯃꯩ ꯄꯥꯏꯕ, ꯈꯨꯠꯂꯥꯏ ꯄꯥꯏꯕ ꯀꯥꯡꯕꯨ, ꯁꯨꯒꯤ ꯃꯊꯛꯇ ꯂꯩꯔꯤꯕꯁꯨ ꯂꯩꯔꯤꯕ ꯁꯥꯒꯩ ꯈꯨꯗꯤꯡꯒꯤ, ꯃꯈꯣꯏ ꯀꯨꯀꯤꯒꯤ ꯁꯥꯒꯩ ꯈꯨꯗꯤꯡꯒꯤ ꯃꯤꯂꯤꯇꯦꯟꯠ ꯒ꯭ꯔꯨꯞ ꯀꯥꯡꯕꯨ ꯂꯩꯔꯤꯕꯁꯦ 100% ꯍꯟꯊꯔꯛꯀꯅꯤ꯫ ꯑꯗꯨꯅ ꯗꯦꯃꯣꯀ꯭ꯔꯦꯁꯤꯒꯤ ꯋꯥꯍꯟꯊꯣꯛ ꯂꯩꯍꯟꯕꯤꯌꯨ, ꯑꯗꯨꯒ ꯑꯦꯛ ꯂꯣꯁꯨ ꯄꯥꯁ ꯇꯧꯔꯒ ꯂꯩꯔꯕꯅꯤꯅ ꯁꯤꯒꯤ ꯑꯦꯛꯁꯤ ꯃꯄꯨꯡ ꯐꯥꯅ ꯑꯩꯈꯣꯏ ꯃꯅꯤꯄꯨꯔꯗ ꯆꯠꯅꯍꯟꯕꯤꯌꯨ꯫ ꯑꯣꯜ ꯅꯣꯔꯠ ꯏꯁ ꯁ꯭ꯇꯦꯠꯇ ꯍꯦꯔꯤꯗꯤꯇꯔꯤ ꯆꯤꯞꯇꯦꯟꯁꯤꯞꯁꯤ ꯂꯧꯊꯣꯛꯈ꯭ꯔꯕꯅꯤ, ꯃꯁꯥ ꯃꯁꯥꯒꯤ ꯑꯦꯛꯇꯨꯒꯤ ꯃꯇꯨꯡ ꯏꯟꯅ ꯍꯥꯏꯇꯥꯔꯦ꯫ ꯑꯩꯈꯣꯏ ꯃꯅꯤꯄꯨꯔꯗ ꯍꯧꯖꯤꯛ ꯂꯩꯔꯝꯃꯤꯕꯁꯤ ꯀꯔꯤꯒꯤꯅꯣ? ꯀꯅꯥꯅ ꯁꯣꯏꯔꯝꯃꯤꯕꯅꯣ? ꯁꯣꯏꯔꯒ, ꯁꯣꯏꯔꯒ, ꯁꯣꯏꯔꯒ ꯂꯥꯛꯄꯩꯅꯦ ꯑꯩꯈꯣꯏꯅ ꯍꯧꯖꯤꯛ ꯋꯥꯔꯤꯕꯁꯦ꯫ ꯍꯧꯖꯤꯛꯁꯨ ꯁꯨꯝ ꯌꯦꯡꯉꯒ ꯂꯩꯗꯣꯔꯤꯕ꯭ꯔꯥ, ꯁꯨꯝ ꯌꯦꯡꯉꯒ ꯂꯩꯗꯣꯔꯤꯕ꯭ꯔꯥ? ꯁꯤꯒꯨꯝꯕ ꯑꯁꯣꯏꯕ ꯃꯌꯥꯝꯁꯦ ꯏꯁꯥꯒꯤ ꯄꯥꯋꯔꯗ ꯐꯨꯗꯣꯛꯄꯤꯌꯨ꯫ ꯆꯞ ꯆꯥꯕ ꯑꯥꯏꯟ ꯂꯣꯒꯤ ꯃꯇꯨꯡ ꯏꯟꯅ ꯄꯥꯁꯁꯨ ꯇꯧꯈ꯭ꯔꯕ ꯄꯣꯠ ꯑꯃ, ꯑꯦꯛ ꯑꯃ ꯂꯣꯏꯔꯕꯅꯤꯅ ꯐꯨꯗꯣꯛꯄꯤꯌꯨ꯫ ꯑꯗꯨꯒ ꯁꯣꯏꯔꯤꯕ ꯃꯌꯥꯝꯁꯦ ꯑꯝꯇ ꯁꯦꯝꯗꯣꯛꯄꯤꯌꯨ꯫ ꯑꯗꯨꯒ ꯇꯪꯗꯨ ꯂꯩꯇꯥꯕ ꯁ꯭ꯇꯦꯠ ꯑꯃ, ꯏꯃꯥ ꯂꯩꯕꯥꯛ ꯑꯃ ꯑꯣꯏꯅꯕꯒꯤꯗꯃꯛꯇ꯫ ꯑꯗꯨꯅ ꯑꯩꯈꯣꯏꯅ ꯁꯨꯝ ꯎꯅ ꯎꯅ, ꯈꯪꯅ ꯈꯪꯅ ꯈꯪꯖꯅꯗꯕ ꯂꯩꯔꯒꯗꯤ ꯍꯥꯟꯅꯗꯒꯤ ꯍꯧꯖꯤꯛ ꯐꯤꯕꯝ ꯁꯣꯛꯏꯕꯁꯤꯗꯒꯤ ꯍꯦꯟꯅ ꯍꯦꯟꯅ ꯐꯤꯕꯝ ꯁꯣꯛꯂꯛꯄꯁꯨ ꯌꯥꯏ꯫ ꯑꯗꯨꯅ ꯍꯧꯖꯤꯛ ꯂꯩꯔꯤꯉꯩꯁꯤꯗ ꯑꯐꯠꯇꯕ ꯃꯌꯥꯝ, ꯁꯣꯏꯔꯤꯕ ꯃꯌꯥꯝ, ꯏꯂꯤꯒꯦꯜ ꯏꯃꯤꯒ꯭ꯔꯦꯟꯠꯁꯅ ꯇꯧꯔꯤꯕ ꯃꯌꯥꯝꯁꯦ, ꯁꯤ ꯄꯨꯂꯞ ꯑꯃꯨꯛꯇꯪ ꯁꯦꯝꯗꯣꯛꯅꯕ ꯍꯣꯠꯅꯁꯤꯅ ꯍꯥꯏꯖꯔꯤ꯫ Union Minister Food Processing, Government of Indiaꯒꯤ president ꯑꯣꯏꯅ ꯐꯝ ꯄꯨꯔꯤꯕ ꯁ꯭ꯔꯤ ꯄꯁꯨꯄꯇꯤ ꯀꯨꯃꯥꯔ ꯄꯥꯔꯁꯅ ꯊꯥꯗꯣꯔꯛꯄ ꯆꯦꯔꯣꯜ ꯑꯃꯗ, ꯍꯧꯈꯤꯕ ꯖꯅꯋꯥꯔꯤꯒꯤ 24ꯗꯒꯤ ꯏꯔꯣꯝ ꯆꯥꯎꯕ ꯁꯤꯡꯍꯕꯨ ꯃꯅꯤꯄꯨꯔ ꯔꯥꯁꯇ꯭ꯔꯤꯌꯥ ꯂꯣꯛ ꯖꯅ ꯁꯛꯇꯤ ꯄꯥꯔꯇꯤꯒꯤ ꯄ꯭ꯔꯁꯤꯗꯦꯟꯠ ꯑꯃꯗꯤ ꯁꯂꯥꯝ ꯒꯥꯏꯅꯦꯟꯗ꯭ꯔ ꯁꯤꯡꯕꯨ ꯗꯂꯤꯠ ꯁꯦꯅꯥ ꯁꯪꯒꯊꯟ ꯃꯅꯤꯄꯨꯔ ꯁ꯭ꯇꯦꯠ ꯄ꯭ꯔꯁꯤꯗꯦꯟꯠꯀꯤ ꯊꯧ ꯄꯨꯕ ꯑꯣꯏꯅ ꯈꯟꯈ꯭ꯔꯦ꯫ ꯅꯤꯡꯁꯤꯡꯕ ꯌꯥꯕꯗꯤ, ꯏꯔꯣꯝ ꯆꯥꯎꯕ ꯊꯧꯕꯥꯜ ꯑꯦꯁꯦꯝꯕ꯭ꯂꯤ ꯀꯣꯟꯁꯇꯤꯇ꯭ꯋꯦꯟꯁꯤ JDUꯒꯤ 2022ꯗ ꯃꯤꯍꯨꯠ ꯑꯣꯏꯅ ꯆꯣꯡꯊꯣꯛꯈꯤ ꯑꯃꯗꯤ ꯁꯂꯥꯝ ꯒꯥꯏꯅꯦꯟꯗ꯭ꯔ ꯔꯤꯄꯕ꯭ꯂꯤꯛ ꯄꯥꯔꯇꯤ ꯑꯣꯐ ꯏꯟꯗꯤꯌꯥ ꯑꯊꯥꯋꯥꯂꯦ ꯃꯅꯤꯄꯨꯔꯒꯤ ꯚꯥꯏꯁ ꯄ꯭ꯔꯁꯤꯗꯦꯟꯠ ꯑꯣꯏꯅ ꯊꯧ ꯄꯨꯈꯤ꯫ ꯔꯥꯁꯇ꯭ꯔꯤꯌꯥ ꯂꯣꯛ ꯖꯅꯁꯛꯇꯤ ꯄꯥꯔꯇꯤꯒꯤ ꯄ꯭ꯔꯁꯤꯗꯦꯟꯠ ꯑꯣꯏꯅ ꯕꯔꯁꯄꯇꯤ ꯀꯨꯃꯥꯔ ꯁꯤꯡꯅ ꯑꯩꯕꯨ ꯃꯅꯤꯄꯨꯔ ꯁ꯭ꯇꯦꯠ ꯌꯨꯅꯤꯠꯀꯤ ꯑꯣꯏꯅ ꯄ꯭ꯔꯁꯤꯗꯦꯟꯠ ꯑꯣꯏꯔ ꯊꯣꯛꯄꯤꯗꯨꯅ ꯄ꯭ꯔꯁꯤꯗꯦꯟꯠ ꯍꯥꯞꯄꯤꯔꯦ꯫ ꯄ꯭ꯔꯁꯤꯗꯦꯟꯠ ꯍꯥꯞꯄ ꯃꯇꯨꯡꯗ ꯑꯩꯅ ꯃꯅꯤꯄꯨꯔꯗ ꯄꯥꯔꯇꯤꯒꯤ ꯑꯣꯏꯕ ꯑꯐꯕ ꯊꯕꯛ ꯈꯔ ꯇꯧꯅꯤꯡꯉꯤ꯫ ꯍꯥꯏꯔꯤꯕ ꯊꯕꯛꯁꯤꯡ ꯑꯗꯨꯗꯤ ꯀꯔꯤꯅꯣ ꯍꯥꯏ ꯀꯥꯟꯗ, ꯑꯩꯈꯣꯏꯒꯤ ꯗꯤꯁꯇ꯭ꯔꯤꯛ ꯃꯉꯥꯒꯤ ꯑꯩꯈꯣꯏꯒꯤ ꯑꯣꯐꯤꯁ ꯃꯉꯥ ꯁꯥꯕ, ꯑꯗꯨꯒ ꯑꯩꯈꯣꯏ ꯁꯦꯟꯇꯔꯒꯤ ꯑꯣꯏꯅ ꯑꯆꯧꯕ ꯑꯣꯐꯤꯁ ꯑꯃ ꯃꯅꯤꯄꯨꯔꯗ ꯁꯥꯕ, ꯑꯗꯨꯒ ꯃꯥꯒꯤ ꯃꯥꯒꯤ ꯐꯝꯁꯤꯡꯁꯦ ꯄꯤꯊꯣꯛꯑꯒ ꯄꯥꯔꯇꯤꯁꯤ ꯌꯥꯝꯅ ꯀꯟꯅ ꯏꯁꯇ꯭ꯔꯤꯛꯂꯤ ꯀꯦꯟꯗꯤꯗꯦꯠ 50 ꯊꯥꯗꯣꯛꯄꯗ ꯀꯥꯕ ꯉꯝꯅꯕ ꯃꯦꯖꯣꯔꯤꯇꯤ ꯐꯪꯅꯅꯕ ꯑꯩꯅ ꯀꯟꯅ ꯍꯣꯠꯅꯒꯦ ꯈꯜꯂꯤ꯫ ꯃꯁꯤꯒꯤꯗꯃꯛꯇ ꯑꯩꯈꯣꯏꯒꯤ ꯕꯔꯁꯄꯠ ꯀꯨꯃꯥꯔꯅ ꯑꯩꯕꯨ ꯄ꯭ꯔꯁꯤꯗꯦꯟꯠ ꯍꯥꯞꯄꯤꯕꯁꯦ ꯌꯥꯝꯅ ꯅꯨꯡꯉꯥꯏꯕ ꯑꯃꯁꯨꯡ ꯍꯔꯥꯎꯕ ꯐꯣꯡꯗꯣꯛꯆꯔꯤ꯫ ꯖꯥꯏ ꯍꯤꯟꯗ꯫ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯗ ꯂꯩꯁꯥꯕꯤꯁꯤꯡꯅ ꯀꯔꯤ ꯀꯔꯤ ꯊꯧꯗꯥꯡ ꯂꯧꯕ ꯌꯥꯕꯒꯦ ꯍꯥꯏꯕꯒꯤ ꯃꯇꯥꯡꯗ ꯊꯧꯕꯥꯜ ꯑꯃꯁꯨꯡ ꯀꯛꯆꯤꯡ ꯗꯤꯁꯇ꯭ꯔꯤꯛ ꯑꯄꯨꯟꯕ ꯂꯩꯁꯥꯕꯤꯁꯤꯡꯒꯤ ꯑꯣꯏꯕ ꯋꯥ ꯇꯥꯟꯅꯕꯒꯤ ꯃꯤꯐꯝ ꯑꯃ ꯂꯥꯛꯂꯤꯕ ꯖꯅꯋꯥꯔꯤꯒꯤ 31ꯒꯤ ꯑꯌꯨꯛ ꯄꯨꯡ 11ꯗ ꯀꯛꯆꯤꯡꯗ ꯄꯥꯡꯊꯣꯛꯂꯒꯅꯤ ꯍꯥꯏꯔꯤ꯫ ꯃꯤꯐꯝ ꯑꯗꯨ ꯊꯧꯕꯥꯜ ꯑꯃꯁꯨꯡ ꯀꯛꯆꯤꯡ ꯗꯤꯁꯇ꯭ꯔꯤꯛ ꯑꯄꯨꯟꯕ ꯂꯨꯞꯀꯤ ꯑꯌꯥꯕ ꯃꯇꯨꯡ ꯏꯟꯅ ꯗꯤꯁꯇ꯭ꯔꯤꯛ ꯑꯅꯤ ꯑꯁꯤꯒꯤ ꯂꯩꯁꯥꯕꯤꯁꯤꯡꯅ ꯁꯤꯟꯗꯨꯅ ꯄꯥꯡꯊꯣꯛꯀꯗꯕꯅꯤ ꯍꯥꯏꯔꯤ꯫ ꯍꯤꯔꯝ ꯑꯁꯤꯒꯤ ꯃꯇꯥꯡꯗ ꯉꯁꯤ ꯊꯧꯕꯥꯜ ꯗꯤꯁꯇ꯭ꯔꯤꯛꯀꯤ ꯋꯥꯡꯕꯜꯗ ꯄꯥꯡꯊꯣꯛꯄ ꯄꯥꯎꯃꯤ ꯃꯤꯐꯝ ꯑꯃꯗ ꯁꯣꯐꯤꯌꯥ ꯀꯨꯟꯗꯣꯡꯕꯝ ꯀꯧꯕꯤ ꯂꯩꯁꯥꯕꯤ ꯑꯃꯅ ꯐꯣꯡꯗꯣꯔꯛꯄꯗ, ꯏꯔꯝꯗꯝ ꯃꯅꯤꯄꯨꯔ ꯑꯁꯤꯗ ꯊꯣꯛꯂꯤꯕ ꯂꯝ ꯑꯁꯤꯅ ꯃꯔꯝ ꯑꯣꯏꯔꯒ ꯃꯩ ꯆꯥꯛꯂꯤ꯫ ꯃꯁꯤꯗ ꯏꯔꯝꯗꯝ ꯑꯁꯤꯕꯨ ꯈꯟꯕꯗ ꯂꯝꯗꯝ ꯑꯁꯤꯒꯤ ꯅꯤꯉꯣꯜꯁꯤꯡ ꯇꯨꯃꯤꯟꯅ ꯂꯩꯁꯤꯟꯕ ꯌꯥꯔꯛꯇꯕ ꯃꯇꯝ ꯑꯗꯨ ꯑꯣꯏꯔꯦ꯫ ꯃꯔꯝ ꯑꯁꯤꯅ ꯂꯝꯗꯝ ꯑꯁꯤꯒꯤ ꯂꯩꯀꯥꯏ ꯂꯩꯀꯥꯏꯗ, ꯈꯨꯟ ꯈꯨꯟꯗ ꯂꯩꯔꯤꯕ ꯂꯩꯁꯥꯕꯤꯁꯤꯡ ꯄꯨꯟꯁꯤꯟꯗꯨꯅ ꯀꯔꯤ ꯀꯔꯤ ꯊꯧꯗꯥꯡ ꯂꯧꯒꯗꯒꯦ ꯍꯥꯏꯕꯗꯨ ꯈꯟꯅꯅꯕꯒꯤ ꯇꯉꯥꯏ ꯐꯗꯕ ꯂꯩ꯫ ꯃꯔꯝ ꯑꯁꯤꯅ ꯊꯧꯕꯥꯜ ꯑꯃꯁꯨꯡ ꯀꯛꯆꯤꯡ ꯗꯤꯁꯇ꯭ꯔꯤꯛꯀꯤ ꯂꯩꯁꯥꯕꯤꯁꯤꯡꯅ ꯄꯨꯟꯁꯤꯟꯗꯨꯅ ꯂꯩꯁꯥꯕꯤꯁꯤꯡꯒꯤ ꯋꯥꯇꯥꯐꯝ ꯑꯁꯤ ꯄꯥꯡꯊꯣꯛꯅꯕ ꯋꯥꯔꯦꯞ ꯑꯁꯤ ꯂꯧꯖꯕꯅꯤ꯫ ꯄꯥꯡꯊꯣꯛꯀꯗꯧꯔꯤꯕ ꯃꯤꯐꯝ ꯑꯁꯤ ꯗꯤꯁꯇ꯭ꯔꯤꯛ ꯑꯅꯤ ꯑꯁꯤꯗ ꯂꯩꯔꯤꯕ ꯂꯩꯁꯥꯕꯤ ꯈꯨꯗꯤꯡꯃꯛꯅ ꯁꯔꯨꯛ ꯌꯥꯕꯤꯌꯨ꯫ ꯂꯣꯏꯅꯅ ꯁꯔꯨꯛ ꯌꯥꯕ ꯂꯥꯛꯄꯗ ꯂꯩꯁꯥꯕꯤꯁꯤꯡꯅ ꯅꯥꯠꯀꯤ ꯑꯣꯏꯕ ꯐꯤꯖꯦꯜ ꯁꯦꯠꯂꯛꯅꯕ ꯁꯣꯐꯤꯌꯥ ꯀꯨꯟꯗꯣꯡꯕꯝꯅ ꯑꯄꯤꯜ ꯇꯧꯔꯛꯂꯤ꯫ ꯃꯅꯤꯄꯨꯔ ꯑꯁꯤ ꯃꯩ ꯆꯥꯛꯂꯤꯕ ꯏꯔꯝꯗꯝ ꯑꯁꯤꯗ ꯊꯦꯡꯅꯔꯤꯕ ꯂꯥꯟ ꯑꯁꯤꯗ ꯂꯝꯗꯝ ꯑꯁꯤꯒꯤ ꯅꯤꯉꯣꯜ ꯑꯣꯏꯕꯤꯁꯤꯡ ꯑꯁꯤ ꯇꯨꯃꯤꯟꯅ ꯂꯩꯁꯤꯟꯕ ꯌꯥꯔꯛꯇꯕ, ꯏꯔꯝꯗꯝ ꯑꯁꯤꯕꯨ ꯀꯟꯅꯕꯒꯤꯗꯃꯛꯇ ꯑꯩꯈꯣꯏꯁꯤ ꯇꯨꯃꯤꯟꯅ ꯂꯩꯕ ꯌꯥꯔꯛꯇꯕꯅ ꯃꯔꯝ ꯑꯣꯏꯔꯀꯥꯟꯗ ꯂꯝ ꯂꯝꯗ ꯍꯧꯖꯤꯛ ꯂꯩꯁꯥꯕꯤ ꯃꯌꯥꯝ ꯊꯣꯛꯂꯛꯑꯒ ꯃꯇꯦꯡ ꯄꯥꯡꯅꯕ ꯑꯩꯈꯣꯏꯒꯤ ꯑꯣꯏꯕ ꯊꯧꯗꯥꯡ ꯂꯧꯅꯕꯒꯤ ꯊꯣꯛꯄꯤꯔꯛꯏꯕꯁꯤꯡ ꯑꯁꯤ ꯄꯨꯟꯅ ꯄꯨꯟꯁꯤꯟꯅꯔꯀꯥꯟꯗ ꯀꯛꯆꯤꯡ ꯑꯃꯁꯨꯡ ꯊꯧꯕꯥꯜ ꯗꯤꯁꯇ꯭ꯔꯤꯛꯇ ꯂꯩꯕꯤꯔꯤꯕ ꯂꯩꯁꯥꯕꯤ ꯈꯨꯗꯤꯡꯃꯛꯅ ꯑꯃꯠꯇ ꯑꯣꯏꯕ ꯄꯨꯟꯁꯤꯜꯂꯀꯥꯟꯗ ꯂꯥꯛꯂꯤꯕ ꯖꯅꯋꯥꯔꯤꯒꯤ ꯇꯥꯡ 31ꯗ ꯀꯛꯆꯤꯡ ꯑꯃꯁꯨꯡ ꯊꯧꯕꯥꯜ ꯗꯤꯁꯇ꯭ꯔꯤꯛꯀꯤ ꯑꯄꯨꯟꯕꯒꯤ ꯂꯩꯕꯤꯔꯤꯕ ꯂꯩꯁꯥꯕꯤ ꯈꯨꯗꯤꯡꯃꯛꯀꯤ ꯑꯣꯏꯕ ꯋꯥ ꯇꯥꯅꯕꯒꯤ ꯃꯤꯐꯝ ꯑꯃ ꯄꯥꯡꯊꯣꯛꯀꯗꯧꯔꯤ꯫ ꯍꯥꯏꯔꯤꯕ ꯃꯤꯐꯝ ꯑꯁꯤꯗ ꯏꯔꯝꯗꯝ ꯑꯁꯤꯗ ꯂꯩꯕꯤꯔꯤꯕ ꯂꯩꯁꯥ ꯅꯤꯉꯣꯜ ꯈꯨꯗꯤꯡꯃꯛꯅ ꯑꯃꯠꯇ ꯑꯣꯏꯅ ꯄꯨꯟꯁꯤꯟꯅꯗꯨꯅ ꯑꯩꯈꯣꯏ ꯈꯨꯗꯤꯡꯃꯛ ꯁꯔꯨꯛ ꯌꯥꯃꯤꯟꯅꯁꯤ ꯍꯥꯏꯕ ꯑꯄꯤꯜ ꯇꯧꯖꯔꯤ꯫ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟꯒꯤ ꯆꯍꯤ ꯈꯨꯗꯤꯡꯒꯤ ꯄꯥꯡꯊꯣꯛꯇꯨꯅ ꯂꯥꯛꯄ ꯖꯅꯋꯥꯔꯤ 26 ꯈꯨꯗꯤꯡꯒꯤ ꯆꯠꯊꯔꯛꯄ UFOꯒꯤ ꯐꯥꯎꯟꯗꯦꯁꯟ ꯗꯦ ꯍꯟꯗꯛ ꯆꯍꯤꯒꯤ ꯑꯣꯏꯅ ꯉꯁꯤ ꯖꯅꯋꯥꯔꯤꯒꯤ 26ꯇ ꯁꯦꯟꯇ꯭ꯔꯦꯜ ꯍꯦꯗꯀ꯭ꯋꯥꯔꯇꯔ ꯍꯩꯔꯣꯛꯇ ꯑꯦꯅꯨꯋꯦꯜ ꯃꯦꯝꯕꯔ ꯐꯤ ꯀꯂꯦꯛꯁꯟ ꯇꯧꯕꯒ ꯂꯣꯏꯅꯅ ꯑꯆꯝꯕ ꯆꯥꯛꯂꯦꯟ ꯑꯃꯒ ꯄꯥꯡꯊꯣꯛꯈ꯭ꯔꯦ꯫ ꯊꯧꯔꯝ ꯑꯗꯨꯗ ꯍꯧꯖꯤꯛ ꯑꯣꯏꯔꯤꯕ ꯂꯩꯄꯥꯛꯀꯤ ꯇꯪꯗꯨ ꯂꯩꯇꯥꯗ꯭ꯔꯕ ꯀꯨꯀꯤ ꯅꯥꯔꯀꯣ ꯇꯦꯔꯣꯔꯤꯁꯁꯤꯡꯅ ꯂꯥꯟꯗꯥꯔꯛꯇꯨꯅ ꯂꯝꯗꯝ ꯑꯁꯤꯗ ꯌꯨꯝ ꯀꯌꯥ ꯑꯃ ꯃꯩ ꯊꯥꯗꯣꯛꯄꯤꯗꯨꯅ ꯃꯤꯁꯤ ꯃꯤꯅꯥꯒ ꯂꯣꯏꯅꯅ ꯃꯁꯥꯒꯤ ꯃꯔꯝꯗꯝ ꯃꯌꯨꯝ ꯃꯥꯏꯀꯩ ꯂꯩꯇꯕꯒꯨꯝ ꯃꯤꯀꯞ ꯃꯤꯔꯥꯎꯈꯣꯜ ꯃꯔꯛꯇ ꯂꯩꯕꯥꯛ ꯑꯁꯤ ꯑꯃꯨꯛ ꯍꯟꯅ ꯇꯪꯗꯨ ꯂꯩꯇꯥꯕ ꯑꯃꯗꯤ ꯄꯨꯔꯛꯅꯕꯒꯤꯗꯃꯛ ꯉꯁꯤ UFOꯒꯤ ꯃꯁꯥ ꯁꯪꯂꯦꯟ ꯁꯤꯟꯗꯨꯅ ꯃꯤꯍꯨꯠꯁꯤꯡ ꯂꯩꯈꯤꯕ ꯃꯤꯑꯣꯏ ꯂꯤꯁꯤꯡ ꯀꯌꯥꯅ ꯁꯔꯨꯛ ꯌꯥꯈꯤꯕꯒ ꯂꯣꯏꯅꯅ ꯑꯣꯔꯒꯅꯥꯏꯖꯦꯁꯟ ꯑꯁꯤꯒꯤ ꯑꯅꯧꯕ ꯐꯝ ꯄꯨꯒꯗꯕꯁꯤꯡ ꯈꯟꯈ꯭ꯔꯦ꯫ ꯑꯔꯣꯏꯕꯗ ꯃꯔꯨꯑꯣꯏꯕ ꯄꯥꯎꯁꯤꯡ ꯑꯃꯨꯛ ꯍꯟꯅ ꯄꯤꯖꯔꯤ꯫ 8ꯒ ꯃꯤꯅꯤꯠ 30 ꯇꯥꯕ ꯃꯇꯝꯗꯒꯤ ꯍꯧꯗꯨꯅ ꯃꯣꯔꯦ ꯇꯥꯎꯟ ꯑꯃꯗꯤ ꯑꯀꯣꯏꯕꯗ ꯂꯩꯔꯤꯕ ꯁ꯭ꯇꯨꯗꯦꯟꯠ ꯑꯣꯔꯒꯅꯥꯏꯖꯦꯁꯟ ꯑꯃꯗꯤ CSOꯁꯤꯡꯅ ꯁꯤꯠ-ꯏꯟ ꯄ꯭ꯔꯣꯇꯦꯁ ꯐꯝꯈ꯭ꯔꯦ꯫ ꯂꯩꯉꯥꯛꯅ ꯁꯤꯟꯗꯨꯅ ꯁ꯭ꯇꯦꯠ ꯑꯁꯤꯅ 85ꯁꯨꯕ ꯔꯤꯄꯕ꯭ꯂꯤꯛ ꯗꯦꯒꯤ ꯊꯧꯔꯝ ꯃꯥꯏ ꯄꯥꯛꯅ ꯄꯥꯡꯊꯣꯛꯈ꯭ꯔꯦ꯫ ꯑꯃꯗꯤ ꯚꯥꯔꯠꯀꯤ ꯁꯪꯕꯤꯙꯥꯟꯅ ꯄꯤꯔꯤꯕ ꯍꯛꯁꯤꯡ ꯑꯁꯤ ꯅꯤꯡꯊꯤꯅ ꯁꯤꯖꯤꯟꯅꯗꯨꯅ ꯃꯅꯤꯄꯨꯔ ꯑꯃꯗꯤ ꯚꯥꯔꯠ ꯑꯄꯨꯟꯕꯒꯤ ꯁꯛꯇꯝ ꯉꯥꯛꯄꯗ ꯑꯩꯈꯣꯏ ꯈꯨꯗꯤꯡꯃꯛꯀꯤ ꯑꯆꯧꯕ ꯊꯧꯗꯥꯡ ꯂꯩ ꯍꯥꯏꯅ ꯆꯤꯐ ꯃꯤꯅꯤꯁꯇꯔ ꯑꯦꯟ ꯕꯤꯔꯦꯟꯅ ꯐꯣꯡꯗꯣꯛꯈ꯭ꯔꯦ꯫ ꯉꯁꯤꯒꯤ ꯑꯣꯏꯅꯗꯤ ꯃꯃꯤ ꯇꯤꯚꯤꯅ ꯁꯟꯗꯣꯛꯆꯕ ꯄꯨꯡꯖꯥ 3ꯒꯤ ꯄꯥꯎ ꯃꯇꯥꯡ ꯑꯁꯤꯗ ꯂꯣꯏꯖꯔꯦ꯫ ꯃꯈꯥ ꯇꯥꯕ ꯄꯥꯎꯒꯤꯗꯃꯛ ꯃꯃꯤ ꯇꯤꯚꯤꯕꯨ ꯃꯤꯠꯌꯦꯡ ꯇꯥꯗꯨꯅ ꯂꯩꯕꯤꯌꯨ꯫ ꯃꯌꯥꯝꯕꯨ ꯑꯃꯨꯛꯀ ꯍꯟꯅ ꯈꯨꯔꯨꯝꯖꯔꯤ꯫ We are dreamers searching for knowledge and wisdom. We work hard to reach our goals. No matter what path we choose, what life we decide to live, we are always searching for a bigger picture. We need impulses and sources of inspiration. We need a place for creative thinking, and we need true companions to embrace the world with open arms and experience freedom. At Millennium, academic subjects and extracurricular activities complement each other to develop socially skilled and healthier students. Theories and concepts are well understood by performing scientific experiments frequently. Millennium School is the right place to grow, nurture, develop, to try things that are hard. Admission going on at both the campuses, Sagolband Salam Leikai and Patsoi Part 4. We are the future. Dream big with Millennium School.